ꯑꯍꯥꯟꯕꯗ ꯃꯔꯨꯑꯣꯏꯕ ꯄꯥꯎ ꯄꯤꯖꯔꯤ꯫ ꯑꯋꯥꯡ ꯅꯣꯡꯄꯣꯛ ꯂꯝꯗꯝꯒꯤ ꯃꯍꯩꯔꯣꯏꯁꯤꯡꯅ ꯃꯈꯣꯏ ꯃꯈꯣꯏꯒꯤ ꯃꯔꯝꯗꯝ ꯊꯥꯗꯣꯛꯇꯨꯅ ꯑꯇꯩ ꯁ꯭ꯇꯦꯠꯁꯤꯡꯗ ꯊꯕꯛ ꯆꯠꯇ꯭ꯔꯕꯁꯨ ꯌꯥꯔꯒꯅꯤ, ꯑꯃꯤꯠ ꯁꯥꯍ꯫ ꯕꯤꯍꯥꯔꯒꯤ ꯄꯠꯅꯥ, ꯕꯒꯥꯜꯄꯨꯔ ꯑꯃꯗꯤ ꯖꯍꯦꯅꯥꯕꯥꯗ ꯗꯤꯁꯇ꯭ꯔꯤꯛꯇ ꯕ꯭ꯂꯗ ꯐ꯭ꯂꯨꯒꯤ ꯂꯥꯏꯆꯠ ꯁꯟꯗꯣꯔꯛꯂꯦ ꯍꯥꯏꯔꯤ꯫ ꯅꯣꯡꯃꯩ ꯄꯥꯏꯕꯁꯤꯡꯅ ꯄꯥꯀꯤꯁꯇꯥꯟꯒꯤ ꯕꯣꯂꯣꯆꯤꯁꯇꯥꯟꯗ ꯑꯦꯛꯁꯄ꯭ꯔꯦꯁ ꯇ꯭ꯔꯦꯟꯗ ꯅꯣꯡꯃꯩ ꯀꯥꯞꯁꯤꯟꯗꯨꯅ ꯑꯦꯇꯦꯛ ꯇꯧꯈ꯭ꯔꯦ꯫ ꯃꯤꯑꯣꯏ 450 ꯍꯦꯟꯅ ꯐꯥꯖꯤꯜꯂꯨꯔꯦ꯫ ꯑꯃꯗꯤ ꯁꯥꯎꯗꯤ ꯑꯔꯥꯕꯤꯌꯥꯗ US ꯑꯃꯁꯨꯡ ꯌꯨꯀ꯭ꯔꯦꯟꯒꯤ ꯃꯤꯍꯨꯠꯁꯤꯡꯒꯤ ꯃꯔꯛꯇ ꯑꯋꯥꯡꯕ ꯊꯥꯛꯀꯤ ꯋꯥꯔꯤ ꯁꯥꯅꯕ ꯂꯩꯕꯥꯛꯄꯣꯛꯄ ꯅꯨꯃꯤꯠꯇ ꯍꯧꯈ꯭ꯔꯦ꯫ ꯈꯨꯔꯨꯝꯖꯔꯤ꯫ ꯃꯃꯤ ꯇꯤꯚꯤꯒꯤ ꯅꯦꯁꯅꯦꯜ ꯑꯃꯁꯨꯡ ꯏꯟꯇꯔꯅꯦꯁꯅꯦꯜ ꯅ꯭ꯌꯨꯁ ꯃꯤꯠꯌꯦꯡ ꯇꯥꯕꯤꯔꯤꯕꯁꯤꯡꯕꯨ ꯁꯪꯒꯤꯇꯥ ꯄꯣꯠꯁꯪꯕꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯑꯋꯥꯡ ꯅꯣꯡꯄꯣꯛ ꯂꯝꯗꯝꯒꯤ ꯃꯍꯩꯔꯣꯏꯁꯤꯡꯅ ꯃꯈꯣꯏ ꯃꯈꯣꯏꯒꯤ ꯃꯔꯝꯗꯝ ꯊꯥꯗꯣꯛꯇꯨꯅ ꯑꯇꯩ ꯁ꯭ꯇꯦꯠꯁꯤꯡꯗ ꯊꯕꯛ ꯊꯤꯕ ꯆꯠꯇ꯭ꯔꯕꯁꯨ ꯌꯥꯔꯒꯅꯤ꯫ ꯃꯈꯣꯏꯒꯤ ꯃꯔꯝꯗꯝꯗ ꯊꯕꯛ ꯐꯪꯍꯜꯂꯒꯅꯤ ꯍꯥꯏꯅ ꯍꯣꯝ ꯃꯤꯅꯤꯁꯇꯔ ꯑꯃꯤꯠ ꯁꯥꯍꯅ ꯐꯣꯡꯗꯣꯔꯛꯂꯤ꯫ New Delhi Student Experience in Interstate Living, SEILꯅ ꯁꯤꯟꯗꯨꯅ ꯄꯥꯡꯊꯣꯛꯄ ꯑꯋꯥꯡ ꯅꯣꯡꯄꯣꯛ ꯂꯝꯗꯝꯒꯤ ꯃꯍꯩꯔꯣꯏꯁꯤꯡꯒꯤ ꯑꯣꯏꯕ ꯌꯨꯊ ꯄꯥꯔꯂꯤꯌꯥꯃꯦꯟꯠꯇ ꯋꯥ ꯉꯥꯡꯂꯗꯨꯅ ꯍꯣꯝ ꯃꯤꯅꯤꯁꯇꯔ ꯑꯃꯤꯠ ꯁꯥꯍꯅ ꯍꯥꯏ, ꯏꯪ ꯀꯨꯝꯖꯥ 2027 ꯐꯥꯎꯕꯗ ꯑꯋꯥꯡ ꯅꯣꯡꯄꯣꯛ ꯁ꯭ꯇꯦꯠꯀꯤ ꯀꯦꯄꯤꯇꯦꯜꯁꯤꯡ ꯇ꯭ꯔꯦꯟ ꯂꯝꯕꯤ, ꯊꯣꯡ ꯑꯃꯁꯨꯡ ꯑꯦꯌꯔꯋꯦꯁꯤꯡꯒ ꯁꯝꯅꯍꯜꯂꯒꯅꯤ ꯍꯥꯏꯔꯤ꯫ ꯍꯣꯝ ꯃꯤꯅꯤꯁꯇꯔꯅ ꯃꯈꯥ ꯇꯥꯔꯗꯨꯅ ꯚꯥꯏꯕ꯭ꯔꯦꯟꯠ ꯚꯤꯂꯦꯖ ꯄ꯭ꯔꯣꯒ꯭ꯔꯥꯝꯒꯤꯗꯃꯛ ꯂꯨꯄꯥ ꯀ꯭ꯔꯣꯔ 4,800 ꯆꯥꯗꯤꯡ ꯇꯧꯈꯤ꯫ ꯃꯁꯤꯅ ꯑꯔꯨꯅꯥꯆꯜ ꯄ꯭ꯔꯗꯦꯁꯇ ꯆꯥꯎꯅ ꯀꯥꯟꯅꯕ ꯐꯪꯈꯤ꯫ ꯚꯥꯔꯠꯀꯤ ꯈ꯭ꯋꯥꯏꯗꯒꯤ ꯆꯥꯎꯕ ꯇ꯭ꯔꯦꯟ ꯑꯃꯁꯨꯡ ꯂꯝꯕꯤꯒꯤ ꯊꯣꯡ ꯕ꯭ꯔꯍꯃꯄꯨꯇ꯭ꯔ ꯇꯨꯔꯦꯜꯒꯤ ꯃꯊꯛꯇ ꯁꯥꯕ ꯂꯣꯏꯔꯦ꯫ ꯃꯁꯤꯒꯤ ꯃꯊꯛꯇ ꯑꯁꯥꯝ ꯑꯃꯁꯨꯡ ꯚꯨꯇꯥꯟꯒꯤ ꯃꯔꯛꯇ ꯐꯥꯎꯅꯒꯗꯕ ꯇ꯭ꯔꯦꯟ ꯂꯝꯕꯤ ꯑꯃꯁꯨ ꯁꯦꯝꯒꯠꯂꯤ ꯍꯥꯏꯔꯤ꯫ ꯍꯧꯈꯤꯕ ꯆꯍꯤ 10 ꯑꯁꯤꯗ ꯂꯝꯗꯝ ꯑꯁꯤꯒꯤ ꯍꯤꯡꯁꯥꯒꯤ ꯊꯕꯛ ꯊꯧꯔꯝ ꯆꯥꯗ 70 ꯍꯟꯊꯔꯦ꯫ ꯃꯁꯤꯒꯤ ꯃꯊꯛꯇ ꯂꯝꯗꯝ ꯑꯁꯤꯗ ꯁꯦꯀ꯭ꯌꯨꯔꯤꯇꯤ ꯐꯣꯔꯁꯀꯤ ꯃꯤꯑꯣꯏꯁꯤꯡ ꯁꯤꯕꯒꯤ ꯆꯥꯡ ꯆꯥꯗ 70 ꯑꯃꯁꯨꯡ ꯃꯤꯆꯝ ꯁꯤꯕꯒꯤ ꯆꯥꯡ ꯆꯥꯗ 89 ꯍꯟꯊꯔꯦ꯫ ꯍꯣꯝ ꯃꯤꯅꯤꯁꯇꯔ ꯑꯃꯤꯠ ꯁꯥꯍꯅ ꯍꯥꯏ, ꯃꯣꯗꯤ ꯂꯩꯉꯥꯛꯅ ꯂꯥꯜꯍꯧꯕꯁꯤꯡꯒ ꯌꯥꯅ ꯋꯥꯔꯣꯜ ꯁꯥꯏꯟ ꯇꯧꯗꯨꯅ ꯂꯥꯜꯍꯧꯕ ꯃꯤꯑꯣꯏ ꯃꯁꯤꯡ 10,500 ꯍꯦꯟꯅ ꯈꯨꯠꯂꯥꯏ ꯊꯥꯗꯣꯛꯇꯨꯅ ꯃꯍꯧꯁꯥꯒꯤ ꯂꯝꯕꯤꯗ ꯐꯥꯖꯤꯜꯂꯛꯈ꯭ꯔꯦ ꯍꯥꯏꯔꯤ꯫ ꯍꯧꯈꯤꯕ ꯆꯍꯤ 10ꯗ ꯂꯥꯜꯍꯧꯕꯁꯤꯡꯒ ꯁꯤꯡꯊꯥꯅꯤꯡꯉꯥꯏ ꯑꯣꯏꯕ ꯌꯥꯅ ꯋꯥꯔꯣꯜ 12 ꯁꯥꯏꯟ ꯇꯧꯅꯈ꯭ꯔꯦ ꯑꯃꯁꯨꯡ ꯃꯤꯑꯣꯏ 10,000 ꯍꯦꯟꯅ ꯈꯨꯠꯂꯥꯏ ꯊꯥꯗꯣꯛꯇꯨꯅ ꯂꯩꯉꯥꯛꯇ ꯆꯪꯖꯔꯛꯈ꯭ꯔꯦ꯫ ꯑꯋꯥꯡ ꯅꯣꯡꯄꯣꯛ ꯂꯝꯗꯝꯗ ꯂꯨꯄꯥ ꯀ꯭ꯔꯣꯔ ꯂꯥꯈ 2.5 ꯍꯦꯟꯅ ꯊꯥꯗꯔꯒꯅꯤ ꯍꯥꯏꯅ ꯍꯣꯝ ꯃꯤꯅꯤꯁꯇꯔ ꯑꯃꯤꯠ ꯁꯥꯍꯅ ꯃꯈꯥ ꯇꯥꯔꯛꯂꯤ꯫ ꯕꯤꯍꯥꯔꯒꯤ ꯄꯠꯅꯥ, ꯕꯒꯥꯜꯄꯨꯔ ꯑꯃꯗꯤ ꯖꯍꯦꯅꯥꯕꯥꯗ ꯗꯤꯁꯇ꯭ꯔꯤꯛꯇ ꯕ꯭ꯂꯗ ꯐ꯭ꯂꯨꯒꯤ ꯂꯥꯏꯆꯠ ꯁꯟꯗꯣꯔꯛꯂꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯕꯤꯍꯥꯔꯒꯤ Indian Council of Agricultural Research, ICARꯒꯤ poultry ꯐꯥꯔꯝꯗ ꯈꯪꯍꯧꯗꯅ ꯌꯦꯟꯁꯤꯡ ꯁꯤꯔꯛꯄꯗꯒꯤ ꯆꯤꯡꯅꯗꯨꯅ ꯚꯣꯄꯥꯜꯗ ꯕꯦꯁ ꯇꯧꯕ National Institute of High Security Animal Diseaseꯇ sample ꯊꯥꯗꯨꯅ ꯌꯦꯡꯅꯈꯤ ꯍꯥꯏꯔꯤ꯫ ꯇꯨꯡꯗ H5N1 virus ꯑꯁꯤ ꯄꯣꯖꯤꯇꯤꯚ ꯑꯣꯏꯔꯛꯈꯤꯕꯅꯤ꯫ ꯐꯤꯚꯝ ꯑꯁꯤ ꯂꯥꯛꯄꯗꯒꯤ ꯕꯤꯍꯥꯔ ꯂꯩꯉꯥꯛꯅ ꯆꯦꯛꯁꯤꯟ ꯊꯧꯔꯥꯡ ꯀꯌꯥ ꯑꯃ ꯂꯧꯈꯠꯂꯦ ꯍꯥꯏꯔꯤ꯫ ꯃꯁꯤꯒꯤ ꯃꯅꯨꯡꯗ MDM ꯁ꯭ꯀꯤꯝꯒꯤ ꯃꯈꯥꯗ ꯀ꯭ꯂꯥꯁ 1ꯗꯒꯤ 8 ꯐꯥꯎꯕꯒꯤ ꯃꯍꯩꯔꯣꯏꯁꯤꯡꯗ ꯏꯔꯥꯏ ꯅꯨꯃꯤꯠ ꯈꯨꯗꯤꯡꯒꯤ ꯄꯤꯔꯝꯕ ꯌꯦꯔꯨꯝ ꯄꯤꯕ ꯂꯦꯞꯈ꯭ꯔꯦ ꯍꯥꯏꯔꯤ꯫ ꯃꯁꯤꯗꯁꯨ ꯅꯠꯇꯅ, ICARꯒꯤ ꯃꯅꯥꯛꯇ ꯂꯩꯕ ꯌꯦꯟ ꯂꯣꯏꯕ ꯐꯥꯔꯝ ꯑꯅꯤꯗ ꯂꯣꯏꯔꯝꯕ ꯌꯦꯟꯁꯤꯡ ꯍꯥꯠꯇꯣꯛꯇꯨꯅ ꯐꯨꯝꯖꯤꯟꯈ꯭ꯔꯦ꯫ ꯕꯥꯂꯣꯆꯤꯁꯇꯥꯟ ꯃꯥꯒ ꯂꯝꯗꯝꯗ ꯈꯨꯠꯂꯥꯏ ꯄꯥꯏꯕꯁꯤꯡꯅ ꯄꯦꯁꯦꯟꯖꯔ ꯄꯦꯁꯋꯥꯔ ꯀꯦꯇꯥ ꯖꯐꯔ ꯑꯦꯛꯁꯄ꯭ꯔꯦꯁ ꯇ꯭ꯔꯦꯟ ꯑꯦꯇꯦꯛ ꯇꯧꯔꯛꯄꯒ ꯂꯣꯏꯅꯅ ꯃꯤꯑꯣꯏ 450 ꯍꯦꯟꯅ ꯐꯥꯖꯤꯜꯂꯨꯔꯦ ꯍꯥꯏꯅ ꯄꯥꯎꯒꯤ ꯂꯤꯈꯨꯟ ꯑꯃꯅ ꯈꯪꯍꯜꯂꯛꯂꯤ꯫ ꯊꯧꯗꯣꯛ ꯑꯗꯨꯗ ꯂꯥꯟꯃꯤꯒꯤ ꯃꯤꯑꯣꯏ ꯇꯔꯨꯛ ꯂꯩꯈꯤꯗ꯭ꯔꯦ꯫ ꯕꯥꯂꯣꯆꯤꯁꯇꯥꯟ ꯂꯩꯉꯥꯛꯀꯤ ꯁ꯭ꯄꯣꯛꯁꯄꯔꯁꯟ ꯑꯃꯅ ꯍꯥꯏ, ꯇ꯭ꯔꯦꯟ ꯑꯗꯨ ꯕꯥꯂꯣꯆꯤꯁꯇꯥꯟꯒꯤ ꯀ꯭ꯋꯦꯇꯥꯗꯒꯤ ꯈꯥꯏꯕꯔ ꯄꯈꯨꯗꯥ ꯄꯦꯁꯋꯥꯔ ꯇꯝꯅ ꯂꯥꯛꯄꯒꯤ ꯂꯝꯕꯤꯗ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯇ꯭ꯔꯦꯟ ꯑꯗꯨ ꯒꯨꯔꯨꯡ ꯆꯠꯈꯤꯕꯅꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯊꯧꯗꯣꯛ ꯑꯗꯨꯒꯤ ꯃꯇꯨꯡꯗ ꯈꯨꯠꯂꯥꯏ ꯄꯥꯏꯕꯁꯤꯡ ꯑꯗꯨꯅ ꯅꯨꯄꯤ ꯑꯉꯥꯡ ꯌꯥꯎꯅ ꯇ꯭ꯔꯦꯟ ꯑꯗꯨꯗ ꯇꯣꯡꯂꯛꯄ ꯄꯦꯁꯦꯟꯖꯔ 100 ꯍꯦꯟꯅ ꯐꯥꯖꯤꯟꯗꯨꯅ ꯊꯝꯈ꯭ꯔꯦ ꯍꯥꯏꯔꯤ꯫ ꯊꯧꯗꯣꯛ ꯑꯗꯨ ꯕꯥꯂꯣꯆꯤꯁꯇꯥꯟ ꯂꯝꯗꯝꯗ ꯈꯨꯂꯤꯡꯗꯨꯅ ꯂꯩꯕ ꯕꯥꯂꯣꯆ ꯂꯤꯕꯔꯦꯁꯟ ꯑꯥꯔꯃꯤ, BLAꯅ ꯆꯠꯊꯕꯅꯤ ꯍꯥꯏꯅ ꯗꯥꯕꯤ ꯇꯧꯔꯛꯂꯤ꯫ ꯂꯨꯞ ꯑꯁꯤꯅ ꯄꯥꯀꯤꯁꯇꯥꯟ ꯂꯩꯉꯥꯛꯇ ꯀꯔꯤꯒꯨꯝꯕ ꯂꯥꯟꯃꯤꯒꯤ ꯑꯣꯏꯕ ꯊꯕꯛ ꯊꯧꯔꯝꯁꯤꯡ ꯆꯠꯊꯔꯛꯂꯕꯗꯤ ꯃꯈꯥ ꯇꯥꯕ ꯈꯨꯗꯣꯡꯊꯤꯅꯤꯡꯉꯥꯏ ꯑꯣꯏꯕ ꯊꯧꯗꯣꯛ ꯀꯌꯥ ꯊꯣꯛꯀꯅꯤ ꯍꯥꯏꯅ ꯑꯀꯟꯕ ꯋꯥꯐꯝ ꯊꯝꯂꯛꯂꯤ꯫ ꯄꯥꯎ ꯑꯁꯤꯅ ꯃꯈꯥ ꯇꯥꯔꯗꯨꯅ, ꯑꯣꯊꯣꯔꯤꯇꯤꯁꯤꯡꯅ ꯑꯦꯇꯦꯛ ꯑꯗꯨꯒꯤ ꯃꯇꯥꯡꯗ ꯊꯤꯖꯤꯟꯕ ꯍꯧꯔꯦ꯫ ꯑꯗꯨꯝ ꯑꯣꯏꯅꯃꯛ, ꯃꯐꯝ ꯑꯗꯨꯗ ꯂꯥꯜꯍꯧꯕꯁꯤꯡ ꯈꯨꯂꯤꯡꯗꯨꯅ ꯂꯩꯕ ꯃꯔꯝꯅ ꯁꯦꯀ꯭ꯌꯨꯔꯤꯇꯤꯁꯤꯡꯗ ꯆꯥꯎꯅ ꯁꯤꯡꯅꯕ ꯑꯃ ꯑꯣꯏꯔꯤ ꯍꯥꯏꯔꯤ꯫ ꯁꯥꯎꯗꯤ ꯑꯔꯥꯕꯤꯌꯥꯗ US ꯑꯃꯁꯨꯡ ꯌꯨꯀ꯭ꯔꯦꯟꯒꯤ ꯃꯤꯍꯨꯠꯁꯤꯡꯒꯤ ꯃꯔꯛꯇ ꯑꯋꯥꯡꯕ ꯊꯥꯛꯀꯤ ꯋꯥꯔꯤ ꯁꯥꯅꯕꯗ ꯂꯩꯕꯥꯛꯄꯣꯛꯄ ꯅꯨꯃꯤꯠꯇ ꯍꯧꯈ꯭ꯔꯦ꯫ US Ukraine mineral deal ꯑꯃ ꯇꯧꯈ꯭ꯔꯕ ꯆꯌꯣꯜ ꯑꯅꯤꯔꯣꯝꯒꯤ ꯃꯇꯨꯡꯗ ꯁꯥꯎꯗꯤ ꯑꯔꯥꯕꯤꯌꯥꯒꯤ ꯄꯣꯔꯠ ꯁꯤꯇꯤ ꯖꯦꯗꯥ ꯂꯩꯕꯥꯛ ꯑꯅꯤꯒꯤ ꯋꯥꯔꯤ ꯁꯥꯅꯕ ꯑꯁꯤ ꯂꯥꯛꯄꯅꯤ ꯍꯥꯏꯔꯤ꯫ US president Donald Trump ꯑꯃꯁꯨꯡ ꯂꯩꯕꯥꯛ ꯑꯁꯤꯗ ꯂꯥꯛꯈꯤꯕ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯋꯥꯏꯠ ꯍꯥꯎꯁꯇ ꯎꯅꯕꯗ ꯃꯔꯩ ꯌꯦꯠꯅꯈꯤꯕ ꯃꯇꯨꯡꯗ USꯅ ꯌꯨꯀ꯭ꯔꯦꯟꯗ ꯃꯤꯂꯤꯇꯔꯤ ꯑꯦꯗ ꯄꯤꯕꯁꯨ ꯂꯦꯞꯈ꯭ꯔꯦ ꯍꯥꯏꯔꯤ꯫ US president Donald ꯇ꯭ꯔꯝꯞꯅ ꯔꯨꯁꯤꯌꯥ ꯑꯃꯁꯨꯡ ꯌꯨꯀ꯭ꯔꯦꯟꯒꯤ ꯃꯔꯛꯇ ꯈꯨꯗꯛꯇ ꯁꯤꯖꯐꯥꯌꯔ ꯑꯃ ꯇꯧꯕ ꯃꯍꯥꯛꯅ ꯄꯥꯝꯃꯤ ꯍꯥꯏꯅ ꯐꯣꯡꯗꯣꯛꯈꯤ ꯑꯃꯁꯨꯡ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯗ ꯄꯨꯔꯛꯎ, ꯅꯠꯇ꯭ꯔꯕꯗꯤ ꯑꯃꯦꯔꯤꯀꯥꯒꯤ ꯁꯄꯣꯔꯠ ꯃꯥꯡꯒꯅꯤ ꯍꯥꯏꯅ ꯋꯥꯔꯅꯤꯡ ꯑꯃꯁꯨ ꯇꯧꯈꯤ ꯍꯥꯏꯔꯤ꯫ ꯄꯣꯂꯦꯟꯒꯤ ꯄ꯭ꯔꯥꯏꯝ ꯃꯤꯅꯤꯁꯇꯔ ꯅꯨꯄꯥ ꯈꯨꯗꯤꯡꯃꯛ ꯃꯤꯂꯤꯇꯔꯤ ꯇ꯭ꯔꯦꯅꯤꯡ ꯇꯧꯒꯗꯕꯅꯤ ꯍꯥꯏꯅ ꯌꯨꯀ꯭ꯔꯦꯟꯗ ꯊꯣꯛꯂꯤꯕ ꯂꯥꯟ ꯑꯃꯁꯨꯡ ꯌꯨꯔꯣꯞꯀꯤ ꯂꯩꯕꯥꯛꯁꯤꯡꯒ ꯔꯨꯁꯤꯌꯥꯒ ꯑꯀꯟꯕ ꯃꯑꯣꯡꯗ ꯎꯪꯈꯠꯅꯔꯤꯕ ꯃꯑꯣꯡ ꯑꯁꯤꯅ ꯃꯔꯝ ꯑꯣꯏꯔꯒ ꯇ꯭ꯔꯦꯅꯤꯡ ꯇꯧꯒꯗꯕꯅꯤ ꯍꯥꯏꯅ ꯂꯥꯎꯊꯣꯛꯈ꯭ꯔꯦ꯫ USꯅ ꯅꯥꯇꯣꯒꯤ ꯈꯣꯡꯐꯝ ꯍꯟꯗꯣꯛꯈꯤꯕ ꯌꯥꯕꯒꯤ ꯐꯤꯚꯝ ꯂꯩꯔꯛꯄ ꯑꯃꯁꯨꯡ ꯌꯨꯔꯣꯞꯀꯤ ꯗꯤꯐꯦꯟꯁꯀꯤꯗꯃꯛ ꯁꯦꯜ ꯊꯥꯗꯔꯛꯇꯕ ꯌꯥꯕꯒꯤ ꯐꯤꯚꯝꯗ ꯂꯩꯕꯅ ꯇꯨꯡꯗ ꯀꯔꯤꯒꯨꯝꯕ ꯔꯨꯁꯤꯌꯥꯅ ꯌꯨꯀ꯭ꯔꯦꯟꯒꯤ ꯃꯇꯨꯡꯗ ꯌꯨꯔꯣꯞꯀꯤ ꯑꯇꯣꯞꯄ ꯂꯩꯕꯥꯛꯁꯤꯡꯗ ꯂꯥꯟꯗꯥꯔꯛꯄꯗ ꯃꯥꯡꯖꯧꯅꯅ ꯁꯦꯝ ꯁꯥꯗꯨꯅ ꯂꯩꯍꯧꯒꯗꯕ ꯌꯥꯗꯦ ꯍꯥꯏꯕꯒꯤ ꯋꯥꯈꯜꯂꯣꯟꯗ ꯂꯩꯕꯥꯛ ꯑꯁꯤꯒꯤ ꯅꯨꯄꯥ ꯈꯨꯗꯤꯡꯃꯛ ꯃꯤꯂꯤꯇꯔꯤ ꯇ꯭ꯔꯦꯅꯤꯡ ꯇꯧꯅꯕ ꯈꯨꯠꯊꯥꯡ ꯑꯁꯤ ꯂꯧꯈꯠꯄꯅꯤ ꯍꯥꯏꯔꯤ꯫ ꯔꯨꯁꯤꯌꯥꯒ ꯌꯦꯡꯅꯕꯗ ꯄꯣꯂꯦꯟꯒꯤ ꯂꯥꯟꯃꯤ ꯑꯁꯤ ꯑꯁꯨꯛꯀꯤ ꯃꯇꯤꯛ ꯃꯁꯤꯡ ꯍꯟꯊꯕꯅ ꯃꯔꯝ ꯑꯣꯏꯔꯒ ꯄꯣꯂꯦꯟꯒꯤ ꯅꯨꯄꯤꯁꯤꯡꯁꯨ ꯃꯤꯂꯤꯇꯔꯤ ꯇ꯭ꯔꯦꯅꯤꯡ ꯄꯤꯔꯒꯅꯤ ꯍꯥꯏꯈ꯭ꯔꯦ꯫ ꯑꯥꯔꯇꯤꯐꯤꯁꯤꯌꯦꯜ ꯏꯟꯇꯤꯂꯤꯖꯦꯟꯁ ꯈꯨꯠꯂꯥꯏꯁꯤꯡꯗ ꯆꯩꯅꯥꯒꯤ ꯈꯨꯃꯥꯡ ꯆꯥꯎꯁꯤꯟꯕ ꯎꯠꯊꯣꯛꯄ ꯑꯣꯏꯅ ꯀꯦꯄꯤꯇꯦꯜ ꯕꯩꯖꯤꯡꯒꯤ ꯇꯦꯛ ꯑꯦꯔꯤꯌꯥꯗ ꯃꯤꯌꯥꯝꯒꯤ ꯉꯥꯛꯁꯦꯟꯒꯤꯗꯃꯛ ꯔꯣꯕꯣꯠ ꯍꯨꯏ ꯑꯃꯁꯨꯡ ꯑꯣꯇꯣꯅꯣꯃꯁ ꯄꯦꯇ꯭ꯔꯣꯜ ꯒꯥꯔꯤꯁꯤꯡ ꯁꯤꯖꯤꯟꯅꯕ ꯍꯧꯗꯣꯛꯈ꯭ꯔꯦ ꯍꯥꯏꯔꯤ꯫ Beijing economic technological development area ꯁꯍꯔꯒꯤ ꯉꯥꯛꯁꯦꯟꯒꯤꯗꯃꯛ ꯑꯃꯗꯤ ꯂꯩꯉꯥꯛ ꯁꯥꯁꯟꯗ ꯍꯦꯟꯅ ꯈꯨꯗꯣꯡꯆꯥꯅꯕꯒꯤꯗꯃꯛ ꯔꯣꯕꯣꯇꯤꯛ ꯄꯦꯇ꯭ꯔꯣꯜ ꯍꯨꯏꯁꯤꯡ ꯑꯃꯁꯨꯡ ꯃꯤ ꯌꯥꯎꯗꯕ ꯒꯥꯔꯤꯁꯤꯡ ꯁꯤꯖꯤꯟꯅꯕ ꯍꯧꯔꯦ ꯍꯥꯏꯅ VDAꯅ ꯄ꯭ꯔꯦꯁꯇ ꯐꯣꯡꯗꯣꯔꯛꯈꯤꯕ ꯋꯥꯔꯣꯜ ꯑꯃꯗ ꯍꯥꯏꯔꯤ꯫ ꯕꯩꯖꯤꯡꯒꯤ ꯈꯥ ꯅꯣꯡꯄꯣꯛꯇ ꯂꯩꯕ VDAꯒꯤ ꯕꯣꯗꯥ ꯄꯥꯔꯛꯇ ꯎꯠ ꯃꯆꯨ ꯑꯃꯁꯨꯡ ꯑꯉꯧꯕ ꯃꯆꯨ ꯑꯣꯏꯕ ꯔꯣꯕꯣꯠ ꯍꯨꯏ ꯑꯅꯤꯈꯛ ꯊꯥꯗꯣꯔꯛꯈꯤ꯫ ꯍꯨꯏ ꯑꯅꯤ ꯑꯗꯨꯒ ꯄꯨꯟꯅ ꯑꯇꯣꯞꯄ ꯁ꯭ꯃꯥꯔꯠ ꯄꯦꯇ꯭ꯔꯣꯜ ꯒꯥꯔꯤ ꯈꯔꯁꯨ ꯊꯥꯗꯣꯔꯛꯈꯤ ꯍꯥꯏꯔꯤ꯫ VDAꯅ ꯏꯀꯨꯏ ꯀꯨꯏꯗꯅ ꯏꯟꯇꯤꯂꯤꯖꯦꯟꯁ ꯄꯦꯇ꯭ꯔꯣꯜ ꯁꯤꯁꯇꯦꯝ ꯑꯃ ꯍꯧꯗꯣꯛꯈꯤ꯫ ꯃꯁꯤꯗ ꯌꯥꯎꯔꯤꯕ ꯂꯦꯚꯦꯜ 4 ꯑꯣꯇꯣꯅꯣꯃꯁ ꯒꯥꯔꯤ 18, ꯄꯦꯇ꯭ꯔꯣꯜ ꯀꯥꯔ 15 ꯑꯃꯁꯨꯡ ꯏꯟꯗꯁꯇ꯭ꯔꯤꯌꯦꯜ ꯒ꯭ꯌꯥꯁ ꯔꯣꯕꯣꯇꯤꯛ ꯍꯨꯏ ꯑꯅꯤꯅꯤ ꯍꯥꯏꯔꯤ꯫ ꯁꯣꯃꯥꯂꯤꯌꯥꯗ ꯃꯤꯂꯤꯇꯔꯦꯟꯠꯁꯤꯡꯅ ꯍꯣꯇꯦꯜꯗ ꯑꯦꯇꯦꯛ ꯇꯧꯕꯗ ꯌꯥꯝꯗ꯭ꯔꯕꯗ ꯃꯤꯑꯣꯏ ꯇꯔꯨꯛ ꯁꯤꯈ꯭ꯔꯦ꯫ ꯁꯣꯃꯥꯂꯤꯌꯥꯒꯤ ꯃꯃꯩ ꯊꯪꯕ ꯁꯔꯨꯛꯇ ꯂꯩꯕ ꯕꯦꯂꯦꯗꯋꯦꯟ ꯁꯤꯇꯤꯗ ꯂꯩꯕ ꯍꯣꯇꯦꯜ ꯑꯃꯗ ꯂꯩꯕꯥꯛꯄꯣꯛꯄ ꯅꯨꯃꯤꯠꯇ ꯕꯣꯝ ꯌꯥꯎꯕ ꯀꯥꯔ ꯑꯃ ꯄꯣꯈꯥꯏꯕꯗ ꯃꯃꯤꯡ ꯂꯩꯕ ꯇ꯭ꯔꯦꯗꯤꯁꯅꯦꯜ ꯑꯦꯜꯗꯔ ꯑꯅꯤ ꯌꯥꯎꯅ ꯌꯥꯝꯗ꯭ꯔꯕꯗ ꯃꯤꯑꯣꯏ ꯇꯔꯨꯛ ꯁꯤꯈ꯭ꯔꯦ ꯍꯥꯏꯅ ꯊꯧꯗꯣꯛ ꯑꯗꯨ ꯎꯍꯧꯕ ꯃꯤꯑꯣꯏꯁꯤꯡꯅ ꯐꯣꯡꯗꯣꯛꯈ꯭ꯔꯦ꯫ Military group ꯑꯦꯋꯥꯟ ꯁꯕꯥꯕꯀꯤ ꯃꯊꯛꯇ ꯆꯠꯊꯕ ꯒꯣꯚꯔꯟꯃꯦꯟꯠꯀꯤ ꯑꯣꯐꯤꯁꯇ ꯍꯧꯖꯤꯛ ꯌꯥꯎꯔꯤꯕ ꯃꯤꯂꯤꯇꯔꯤ ꯑꯣꯐꯤꯁꯔꯁꯤꯡ ꯑꯃꯁꯨꯡ ꯇ꯭ꯔꯦꯗꯤꯁꯅꯦꯜ ꯑꯦꯜꯗꯔꯁꯤꯡ ꯂꯩꯕ ꯀꯥꯏꯔꯣ ꯍꯣꯇꯦꯜꯗ ꯇꯥꯔꯒꯦꯠ ꯇꯧꯗꯨꯅ ꯕꯣꯝꯁꯤꯡ ꯑꯗꯨ ꯄꯣꯈꯥꯏꯍꯟꯈꯤ ꯍꯥꯏꯔꯤ꯫ ꯕꯣꯝ ꯑꯗꯨ ꯍꯦꯛ ꯄꯣꯈꯥꯏꯈꯤꯕꯗ ꯑꯦꯇꯦꯀꯔꯁꯤꯡ ꯑꯗꯨ ꯍꯣꯇꯦꯜꯗ ꯊꯨꯅ ꯆꯪꯁꯤꯟꯈꯤ ꯑꯃꯁꯨꯡ ꯁꯦꯀ꯭ꯌꯨꯔꯤꯇꯤ ꯐꯣꯔꯁꯁꯤꯡꯒ ꯑꯀꯟꯕ ꯃꯑꯣꯡꯗ ꯅꯣꯡꯃꯩ ꯀꯥꯞꯅꯈꯤ ꯍꯥꯏꯈꯤ꯫ ꯉꯥꯛꯄꯤꯒꯅꯤ꯫ ꯅꯤꯡꯊꯤꯅ ꯈꯟꯅꯈꯤꯕꯗ ꯇ꯭ꯔꯦꯗꯤꯁꯅꯦꯜ ꯑꯦꯜꯗꯔꯁꯤꯡ ꯌꯥꯎꯅ ꯃꯤꯑꯣꯏ ꯇꯔꯨꯛ ꯑꯦꯇꯦꯛ ꯑꯗꯨꯗ ꯁꯤꯈꯤ ꯍꯥꯏꯅ ꯃꯨꯁꯤꯟ ꯑꯕꯗꯨꯜꯂꯥ ꯀꯧꯕ ꯈꯨꯟꯖꯥ ꯑꯃꯅ ꯐꯣꯟꯗ ꯑꯦꯁꯣꯁꯤꯌꯦꯠ ꯄ꯭ꯔꯦꯁꯇ ꯐꯣꯡꯗꯣꯔꯛꯈꯤ ꯍꯥꯏꯔꯤ꯫ ꯏꯖꯔꯦꯜ ꯑꯃꯁꯨꯡ ꯄꯦꯂꯦꯁꯇꯥꯏꯟꯒꯤ ꯃꯔꯛꯇ ꯃꯨꯛꯅꯔꯤꯕ ꯑꯁꯤ ꯂꯣꯏꯁꯤꯟꯅꯕ ꯑꯃꯠꯇ ꯉꯥꯏꯔꯕ ꯎꯄꯥꯏꯗꯤ ꯄꯦꯂꯦꯁꯇꯥꯏꯟꯒꯤ ꯂꯩꯕꯥꯛ ꯑꯃ ꯁꯦꯝꯅꯕꯅꯤ ꯍꯥꯏꯅ ꯏꯖꯤꯞꯀꯤ ꯄ꯭ꯔꯁꯤꯗꯦꯟꯠ ꯑꯕꯗꯦꯜ ꯐꯇꯥꯍ ꯑꯦꯜ ꯁꯤꯁꯤꯅ ꯂꯩꯕꯥꯛꯄꯣꯛꯄ ꯅꯨꯃꯤꯠꯇ ꯑꯃꯨꯛ ꯍꯟꯅ ꯐꯣꯡꯗꯣꯛꯈ꯭ꯔꯦ ꯍꯥꯏꯔꯤ꯫ ꯄꯦꯂꯦꯁꯇꯥꯏꯟꯁꯤꯡꯕꯨ ꯍꯧꯖꯤꯛ ꯃꯈꯣꯏꯒꯤ ꯂꯝꯗ ꯇꯥꯟꯊꯣꯛꯅꯕ ꯍꯣꯠꯅꯔꯛꯄ ꯑꯃ ꯌꯦꯛꯇꯕ ꯌꯥꯕ ꯉꯝꯂꯣꯏ ꯍꯥꯏꯅ ꯏꯖꯤꯞꯀꯤ ꯄ꯭ꯔꯁꯤꯗꯦꯟꯠꯅ ꯍꯥꯏꯈꯤ꯫ ꯔꯤꯖꯟ ꯑꯁꯤꯗ ꯁꯦꯀ꯭ꯌꯨꯔꯤꯇꯤ ꯑꯃꯁꯨꯡ ꯁꯥꯟꯇꯤ ꯄꯨꯔꯛꯅꯕ ꯏꯖꯤꯞꯅ ꯗꯤꯄ꯭ꯂꯣꯃꯦꯇꯤꯛ ꯑꯣꯏꯕ ꯊꯧꯔꯥꯡꯁꯤꯡ ꯂꯦꯞꯇꯅ ꯄꯥꯏꯈꯠꯂꯤ ꯍꯥꯏꯅ ꯃꯍꯥꯛꯅ ꯍꯥꯏꯈꯤ꯫ ꯄꯦꯂꯦꯁꯇꯤꯅꯤꯌꯟꯒꯤ ꯃꯤꯌꯥꯝꯅ ꯍꯤꯡꯅꯕ ꯍꯣꯠꯅꯕꯗ ꯑꯃꯁꯨꯡ ꯃꯁꯥꯒꯤ ꯂꯩꯕꯥꯛ ꯂꯥꯏꯕꯛ ꯂꯦꯞꯅꯕ ꯍꯣꯠꯅꯔꯤꯕꯁꯤꯡ ꯃꯍꯥꯛꯀꯤ ꯂꯥꯏꯕꯛꯅ ꯁꯧꯒꯠꯂꯤ ꯍꯥꯏꯅ ꯏꯖꯤꯞꯀꯤ ꯄ꯭ꯔꯁꯤꯗꯦꯟꯠꯅ ꯐꯣꯡꯗꯣꯛꯈꯤ ꯍꯥꯏꯔꯤ꯫ ꯔꯨꯁꯤꯌꯥꯒꯤ ꯑꯦꯌꯔ ꯗꯤꯐꯦꯟꯁꯁꯤꯡꯅ ꯅꯨꯃꯤꯗꯥꯡꯗ ꯂꯩꯕꯥꯛ ꯑꯁꯤꯒꯤ ꯔꯤꯖꯟ 10 ꯍꯦꯟꯕꯗ ꯌꯨꯀ꯭ꯔꯦꯟ ꯗ꯭ꯔꯣꯟ 337 ꯀꯥꯞꯈꯥꯏꯈ꯭ꯔꯦ ꯍꯥꯏꯅ ꯔꯨꯁꯤꯌꯥ ꯃꯤꯂꯤꯇꯔꯤꯅ ꯂꯩꯕꯥꯛꯄꯣꯛꯄ ꯅꯨꯃꯤꯠꯇ ꯐꯣꯡꯗꯣꯛꯈ꯭ꯔꯦ ꯍꯥꯏꯔꯤ꯫ ꯍꯧꯈꯤꯕ ꯆꯍꯤ 3ꯒꯤ ꯃꯅꯨꯡꯗ ꯆꯠꯊꯕ ꯌꯨꯀ꯭ꯔꯦꯟꯒꯤ ꯈ꯭ꯋꯥꯏꯗꯒꯤ ꯆꯥꯎꯕ ꯗ꯭ꯔꯣꯟ ꯑꯦꯇꯦꯛ ꯑꯣꯏꯔꯝꯒꯗꯕ ꯃꯥꯜꯂꯤ ꯍꯥꯏꯔꯤ꯫ ꯑꯦꯇꯦꯛ ꯑꯗꯨꯗ ꯃꯤꯑꯣꯏ ꯑꯃ ꯁꯤꯈꯤ ꯑꯃꯁꯨꯡ ꯑꯇꯩ ꯃꯤꯌꯥꯝ ꯑꯃ ꯁꯣꯛꯈꯤ ꯍꯥꯏꯔꯤ꯫ ꯄꯟꯅꯕ ꯌꯥꯕꯗꯤ ꯔꯨꯁꯤꯌꯥꯒꯤ ꯁꯣꯛꯅꯕ ꯆꯍꯤ 3 ꯁꯨꯔꯕ ꯂꯥꯟ ꯂꯣꯏꯁꯤꯟꯅꯕ ꯌꯨꯀ꯭ꯔꯦꯟꯒꯤ ꯃꯤꯍꯨꯠ ꯀꯥꯡꯕꯨ ꯑꯃ ꯁꯥꯎꯗꯤ ꯑꯔꯥꯕꯤꯌꯥꯗ ꯑꯃꯦꯔꯤꯀꯥꯒꯤ ꯇꯣꯞ ꯗꯤꯄ꯭ꯂꯣꯃꯦꯇꯤꯛ ꯑꯣꯟꯅꯕ ꯊꯧꯔꯥꯡ ꯇꯧꯔꯤꯕ ꯃꯇꯝꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯋꯥꯡ ꯅꯣꯡꯄꯣꯛ ꯂꯝꯗꯝꯒꯤ ꯃꯍꯩꯔꯣꯏꯁꯤꯡꯅ ꯃꯈꯣꯏ ꯃꯈꯣꯏꯒꯤ ꯃꯔꯝꯗꯝ ꯊꯥꯗꯣꯛꯇꯨꯅ ꯑꯇꯩ ꯁ꯭ꯇꯦꯠꯁꯤꯡꯗ ꯊꯕꯛ ꯊꯤꯕ ꯆꯠꯇ꯭ꯔꯕꯁꯨ ꯌꯥꯔꯒꯅꯤ, ꯑꯃꯤꯠ ꯁꯥꯍ꯫ ꯕꯤꯍꯥꯔꯒꯤ ꯄꯠꯅꯥ, ꯕꯒꯥꯜꯄꯨꯔ ꯑꯃꯗꯤ ꯖꯍꯦꯟꯕꯥꯔ ꯗꯤꯁꯇ꯭ꯔꯤꯛꯇ ꯕ꯭ꯂꯗ ꯐ꯭ꯂꯨꯒꯤ ꯂꯥꯏꯆꯠ ꯁꯟꯗꯣꯔꯛꯂꯦ ꯍꯥꯏꯔꯤ꯫ ꯅꯣꯡꯃꯩ ꯄꯥꯏꯕꯁꯤꯡꯅ ꯄꯥꯀꯤꯁꯇꯥꯟꯒꯤ ꯕꯣꯂꯣꯆꯤꯁꯇꯥꯟꯗ ꯑꯦꯛꯁꯄ꯭ꯔꯦꯁ ꯇ꯭ꯔꯦꯟꯗ ꯅꯣꯡꯃꯩ ꯀꯥꯞꯁꯤꯟꯗꯨꯅ ꯑꯦꯇꯦꯛ ꯇꯧꯈ꯭ꯔꯦ, ꯃꯤꯑꯣꯏ 450 ꯍꯦꯟꯅ ꯐꯥꯖꯤꯜꯂꯨꯔꯦ꯫ ꯑꯃꯗꯤ ꯁꯥꯎꯗꯤ ꯑꯔꯥꯕꯤꯌꯥꯗ US ꯑꯃꯁꯨꯡ ꯌꯨꯀ꯭ꯔꯦꯟꯒꯤ ꯃꯤꯍꯨꯠꯁꯤꯡꯒꯤ ꯃꯔꯛꯇ ꯑꯋꯥꯡꯕ ꯊꯥꯛꯀꯤ ꯋꯥꯔꯤ ꯁꯥꯟꯅꯕꯗ ꯂꯩꯕꯥꯛꯄꯣꯛꯄ ꯅꯨꯃꯤꯠꯇ ꯍꯧꯈ꯭ꯔꯦ꯫ ꯍꯧꯖꯤꯛꯀꯤ ꯑꯣꯏꯅ ꯃꯃꯤ ꯇꯤꯚꯤꯒꯤ ꯅꯦꯁꯅꯦꯜ ꯑꯃꯁꯨꯡ ꯏꯟꯇꯔꯅꯦꯁꯅꯦꯜ ꯅ꯭ꯌꯨꯁ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫